ꯍꯣꯏ, ꯃꯌꯥꯝ ꯄꯨꯝꯅꯃꯛ, ꯉꯁꯤꯁꯤ 2025 ꯐꯦꯕ꯭ꯔꯨꯋꯥꯔꯤꯒꯤ ꯇꯥꯡ 2, ꯅꯣꯡꯃꯥꯏꯖꯤꯡ ꯅꯨꯃꯤꯠꯅꯤ꯫ ꯍꯧꯖꯤꯛ ꯑꯌꯨꯛꯀꯤ ꯄꯨꯡ 9:30ꯔꯣꯝ ꯇꯥꯔꯦ꯫ ꯑꯩꯅ ꯍꯧꯖꯤꯛ ꯍꯧꯖꯤꯛ ꯂꯦꯞꯆꯔꯤꯕ ꯃꯐꯝꯁꯤ ꯗꯤꯕ꯭ꯔꯨꯒꯔꯗ ꯆꯦꯜꯂꯤꯕ ꯗꯤꯕ꯭ꯔꯨꯒꯔ ꯇꯥꯎꯟ ꯁꯤꯇꯤꯗꯒꯤ ꯄꯛꯅ ꯆꯦꯜꯂꯤꯕ ꯕ꯭ꯔꯍ꯭ꯃꯄꯨꯇ꯭ꯔ ꯇꯨꯔꯦꯜꯒꯤ ꯃꯄꯥꯟꯗꯅꯤ꯫ ꯑꯩꯍꯥꯛ ꯉꯔꯥꯡꯁꯤ ꯑꯩꯈꯣꯏꯒꯤ ꯏꯝꯐꯥꯜꯗꯒꯤ ꯗꯤꯕ꯭ꯔꯨꯒꯔ ꯐꯥꯎꯕ ꯕꯥꯏ ꯑꯦꯌꯥꯔ ꯂꯥꯛꯆꯔꯦ ꯍꯥꯏꯔꯒ ꯑꯩ ꯗꯤꯕ꯭ꯔꯨꯒꯔꯗ ꯊꯨꯡꯖꯕꯅꯤ꯫ ꯑꯩꯅ ꯂꯥꯛꯆꯕꯒꯤ ꯄꯥꯟꯗꯝꯁꯤ ꯑꯩꯍꯥꯛꯅ ꯑꯩꯈꯣꯏꯒꯤ ꯁꯅꯥꯊꯣꯡꯒꯤ ꯌꯨꯇꯨꯕ ꯆꯦꯅꯦꯜ ꯌꯥꯝ ꯆꯝꯕ ꯃꯑꯣꯡꯗ ꯑꯩ ꯈꯪꯖꯕꯗ ꯍꯩꯖꯕ ꯑꯩꯒꯤ ꯆꯍꯤ ꯃꯇꯥꯡꯁꯤꯗ ꯃꯑꯣꯡꯁꯤꯗ ꯑꯩ ꯃꯔꯨ ꯑꯣꯏꯅ ꯃꯅꯤꯄꯨꯔꯤ ꯀꯜꯆꯔ, ꯃꯅꯤꯄꯨꯔꯒꯤ ꯍꯤꯁꯇꯔꯤ, ꯃꯅꯤꯄꯨꯔꯒ ꯃꯔꯤ ꯂꯩꯅꯕ ꯍꯤꯁꯇꯔꯤꯅꯆꯤꯡꯕ ꯃꯅꯤꯄꯨꯔꯤ ꯁꯥꯍꯤꯇ꯭ꯌꯒꯤ ꯑꯩꯈꯣꯏ ꯃꯔꯝꯗ ꯀꯔꯤꯗ ꯃꯔꯨ ꯑꯣꯏꯅ ꯍꯧꯔꯛꯏꯕ ꯅꯍꯥꯔꯣꯜꯁꯤꯡꯒꯤ ꯃꯐꯝꯗ ꯑꯩ ꯇꯝꯖꯒꯦꯗꯅ ꯑꯩ ꯊꯧꯔꯥꯡꯖꯕꯅꯤ ꯃꯔꯨ ꯑꯣꯏꯅꯗꯤ꯫ ꯑꯗꯨꯕꯨ ꯑꯩꯅ ꯈꯨꯗꯣꯡꯆꯥꯕ ꯈꯔꯗꯒꯤ ꯍꯧꯈꯤꯕ ꯆꯍꯤꯒꯤ ꯑꯣꯒꯁ, ꯑꯩꯈꯣꯏꯒꯤ ꯁꯦꯞꯇꯦꯝꯕꯔ, ꯑꯣꯛꯇꯣꯕꯔ ꯊꯥꯒꯤ ꯃꯅꯨꯡꯗ ꯃꯄꯥꯟ ꯂꯝꯗ ꯆꯠꯆꯕꯒꯤ ꯈꯨꯗꯣꯡꯆꯥꯕ ꯐꯪꯖꯗꯅ ꯑꯩꯅ ꯃꯔꯨ ꯑꯣꯏꯅ ꯕꯔꯥꯛ ꯚꯦꯂꯤꯒꯤ ꯀꯁꯥꯔ ꯂꯝꯗꯝꯗ, ꯑꯗꯒꯤ ꯑꯩꯈꯣꯏꯒꯤ ꯕ꯭ꯔꯍ꯭ꯃꯄꯨꯇ꯭ꯔ ꯚꯦꯂꯤꯒꯤ ꯍꯣꯖꯥꯏ ꯂꯪꯀꯥꯒꯤ ꯂꯝꯗꯝꯗ ꯑꯩꯅ ꯆꯠꯆꯔꯒ ꯃꯩꯇꯩ ꯈꯨꯡꯒꯪꯁꯤ ꯑꯩꯅ ꯍꯥꯟꯅꯗꯒꯤꯁꯨ ꯑꯩꯅ ꯁꯅꯥꯊꯣꯡ ꯍꯥꯏꯕ ꯊꯥꯒꯤ ꯆꯦꯐꯣꯡ ꯇꯧꯖꯔꯤꯉꯩ ꯃꯇꯝꯗꯁꯨ, ꯃꯇꯝꯗꯒꯤ ꯍꯧꯅ ꯑꯩꯒꯤ ꯄꯥꯝꯖꯕ, ꯑꯩꯒꯤ ꯄꯦꯁꯟ ꯑꯃ ꯑꯣꯏꯅ ꯑꯩꯅ ꯃꯩꯇꯩ ꯈꯨꯡꯒꯪꯁꯤꯡ ꯈ꯭ꯋꯥꯏ ꯌꯥꯔꯤꯈꯩ ꯃꯌꯥꯝꯗ ꯁꯛꯇꯥꯛꯆꯅꯕ ꯍꯣꯠꯅꯖꯔꯛꯈꯤꯕꯗꯨꯒꯤ ꯑꯩꯈꯣꯏ ꯃꯇꯨꯡ ꯏꯟꯅ ꯑꯩꯅ ꯇꯧꯖꯕꯁꯤꯗ ꯃꯌꯥꯝꯅ ꯌꯥꯝꯅ ꯊꯋꯥꯏ ꯌꯥꯎꯅ ꯌꯦꯡꯕꯤꯕ ꯁꯤꯗꯩꯁꯤꯗ ꯑꯩꯁꯦ ꯍꯟꯗꯛꯁꯤ ꯑꯩꯅ ꯈꯪꯖꯗ꯭ꯔꯤꯕ, ꯃꯃꯨꯠ ꯇꯥꯅꯁꯨ ꯈꯪꯗ꯭ꯔꯤꯕ, ꯃꯔꯨ ꯑꯣꯏꯅ ꯗꯤꯕ꯭ꯔꯨꯒꯔ, ꯑꯄꯔ ꯑꯁꯥꯝꯒꯤ ꯁꯣꯝꯗ ꯂꯩꯔꯤꯕ ꯗꯤꯕ꯭ꯔꯨꯒꯔꯒꯤ ꯑꯩꯈꯣꯏꯒꯤ ꯇꯨꯔꯦꯟ ꯋꯥꯡꯃ, ꯋꯥꯡꯃ ꯙꯦꯃꯥꯖꯤꯔꯣꯝꯗ ꯀꯔꯤꯔꯣꯝꯗ ꯂꯩꯔꯤꯕ ꯃꯩꯇꯩ ꯈꯨꯡꯒꯪꯁꯤꯡꯁꯦ ꯃꯌꯥꯝꯗ ꯑꯃꯨꯛꯇꯪ ꯑꯩꯁꯨ ꯌꯥꯝ ꯅꯛꯁꯤꯟꯅ ꯑꯩ ꯌꯦꯡꯖꯔꯒ ꯈ꯭ꯋꯥꯏꯒꯤ ꯃꯐꯝꯗ ꯊꯝꯖꯒꯦꯒ ꯍꯥꯏꯅ ꯉꯁꯤ ꯅꯨꯃꯤꯠ ꯍꯧꯈꯤꯕ ꯊꯥꯃꯨꯛꯁꯤ ꯑꯩ ꯃꯔꯨꯞ ꯃꯄꯥꯡꯁꯤꯡꯅ ꯏꯝꯐꯥꯜꯗ ꯑꯩꯉꯣꯟꯗ ꯊꯥꯖꯕꯤꯗꯅ ꯁꯤꯟꯅꯕꯤꯕ ꯊꯕꯛ ꯏꯪꯈꯥꯡꯁꯤꯡ ꯄꯦꯟꯗꯤꯡ ꯂꯩꯕ ꯌꯥꯝ ꯀꯟꯅ ꯑꯌꯨꯛ ꯅꯨꯡꯗꯥꯡ ꯍꯣꯠꯅꯖꯔꯝꯃꯦꯔꯒ ꯑꯩ ꯊꯑꯣꯏꯅ ꯄꯩꯁꯥ ꯅꯨꯡꯁꯥꯁꯨ ꯈꯔ ꯇꯥꯟꯖꯔꯒ ꯍꯥꯏꯇꯥꯔꯦ, ꯃꯥꯅ ꯑꯇꯣꯞꯄ ꯄꯩꯁꯥ ꯊꯣꯛꯅꯤꯡꯉꯥꯏ ꯂꯝꯕꯤꯗꯤ ꯂꯩꯇꯕꯅꯤꯅ, ꯇꯣꯂꯣꯞ ꯆꯥꯕꯁꯨ ꯅꯠꯇꯕꯅꯤꯅ ꯄꯩꯁꯥ ꯈꯔ ꯇꯨꯡꯁꯤꯟꯖꯔꯒ, ꯇꯥꯟꯖꯔꯒ ꯑꯩ ꯂꯥꯛꯆꯕꯅꯤ꯫ ꯑꯩꯅ ꯉꯁꯤ ꯍꯧꯖꯤꯛ ꯍꯧꯖꯤꯛ ꯂꯦꯞꯆꯔꯤꯕꯁꯤ ꯑꯩꯈꯣꯏꯒꯤ ꯗꯤꯕ꯭ꯔꯨꯒꯔꯒꯤ ꯇꯥꯎꯟꯒꯤ ꯃꯌꯥ ꯄꯛꯅ ꯆꯦꯜꯂꯤꯕ ꯕ꯭ꯔꯍ꯭ꯃꯄꯨꯇ꯭ꯔ ꯇꯨꯔꯦꯜꯒꯤ ꯇꯣꯔꯕꯥꯜꯗꯅꯤ꯫ ꯑꯗꯣ ꯃꯁꯤꯒꯤ ꯃꯔꯝꯗ ꯑꯩ ꯇꯝꯖꯒꯦ꯫ ꯑꯗꯣ ꯑꯩꯅ ꯉꯁꯤ ꯗꯤꯕ꯭ꯔꯨꯒꯔꯗꯒꯤ ꯆꯠꯂꯦꯔꯒ ꯃꯊꯪ ꯃꯊꯪ ꯃꯥꯏꯀꯩ ꯑꯁꯣꯝꯗ ꯂꯩꯔꯤꯕ ꯑꯩꯈꯣꯏꯒꯤ ꯃꯩꯇꯩ ꯈꯨꯡꯒꯪꯁꯤꯡ, ꯑꯩ ꯉꯔꯥꯡꯁꯤ ꯅꯨꯡꯗꯥꯡꯋꯥꯏꯔꯝ ꯃꯝꯃꯛꯑꯀꯥꯟꯗ ꯗꯤꯕ꯭ꯔꯨꯒꯔ ꯇꯥꯎꯟ ꯃꯅꯨꯡꯗ ꯃꯤꯂꯣꯟ ꯅꯒꯔ ꯍꯥꯏꯗꯅ 1970, 71, 72, 73 ꯑꯗꯨꯋꯥꯏꯐꯥꯎꯗ ꯃꯩꯇꯩꯁꯤꯡ ꯌꯨꯝ 10 ꯑꯃ 20 ꯑꯃ ꯂꯩꯔꯝꯃꯤ ꯍꯥꯏꯕ ꯃꯐꯝ ꯑꯃ ꯑꯩ ꯆꯠꯆꯔꯨꯏ꯫ ꯇꯥꯎꯟꯒꯤ ꯑꯩꯈꯣꯏꯒꯤ ꯁꯤꯇꯤꯒꯤ ꯗꯤꯕ꯭ꯔꯨꯒꯔ, ꯍꯧꯖꯤꯛꯇꯤ ꯁꯤꯇꯤ ꯍꯥꯏꯕ ꯇꯥꯔꯦ, ꯌꯥꯝ ꯆꯥꯎꯈ꯭ꯔꯕꯖꯥꯠꯅꯤ꯫ ꯑꯗꯣ ꯗꯤꯕ꯭ꯔꯨꯒꯔꯒꯤ ꯃꯅꯨꯡꯁꯤꯗꯩꯁꯤꯗ ꯃꯤꯂꯣꯟ ꯅꯒꯔꯁꯤꯗ ꯆꯠꯆꯔꯨꯕꯁꯤꯗꯩꯁꯤꯗ ꯃꯩꯇꯩ ꯑꯣꯏꯅ ꯈꯪꯗ꯭ꯔꯦ꯫ ꯀꯅꯥꯝꯇꯅ "ꯑꯦ, ꯁꯤꯗꯩꯁꯤꯗ ꯃꯩꯇꯩ ꯃꯅꯤꯄꯨꯔꯤ ꯂꯩꯕꯅꯤ" ꯍꯥꯏꯕ ꯈꯪꯗ꯭ꯔꯦ꯫ ꯂꯩꯕꯗꯤ ꯁꯣꯏꯗꯅ ꯂꯩꯕ, ꯑꯗꯣ ꯃꯈꯣꯏ ꯑꯩꯈꯣꯏ ꯃꯩꯇꯩ ꯑꯣꯏꯅ ꯂꯩꯈꯤꯗ꯭ꯔꯦ ꯍꯥꯏꯕꯁꯤꯃ ꯑꯩꯅ ꯌꯥꯝ ꯊꯥꯖꯖꯔꯦ꯫ ꯁꯣꯏꯗꯅ ꯌꯨꯝ ꯑꯃꯠꯇ ꯑꯣꯏꯔꯁꯨ, ꯑꯩꯈꯣꯏꯒꯤ ꯃꯩꯇꯩ ꯌꯨꯝ ꯑꯃꯠꯇ ꯑꯣꯏꯔꯁꯨ, ꯑꯅꯤꯗ ꯑꯣꯏꯔꯁꯨ ꯁꯣꯏꯗꯅ ꯂꯩꯒꯗꯕ ꯃꯐꯝꯅꯤ꯫ ꯑꯩ ꯉꯔꯥꯡ ꯑꯩꯈꯣꯏꯒꯤ ꯅꯨꯡꯗꯥꯡꯋꯥꯏꯔꯝ ꯄꯨꯡ 4:30, 5 ꯑꯗꯨꯋꯥꯏꯗꯒꯤꯅ ꯅꯨꯡꯗꯥꯡ ꯑꯊꯦꯡꯕ ꯄꯨꯡ 9 ꯑꯗꯨꯋꯥꯏ ꯐꯥꯎꯕꯁꯤ ꯑꯩ ꯀꯣꯏꯆꯠ ꯆꯠꯇꯅ ꯃꯤꯂꯣꯟ ꯅꯒꯔꯒꯤ ꯃꯐꯝ ꯃꯐꯝꯗ ꯑꯩ ꯍꯪꯗꯅ ꯈꯣꯠꯇꯅ ꯇꯧꯕꯗ ꯃꯅꯤꯄꯨꯔꯤꯗꯤ ꯑꯩꯈꯣꯏ ꯈꯪꯗ꯭ꯔꯦ ꯍꯥꯏꯅ, ꯃꯣꯏ ꯁꯣꯏꯗꯅꯗꯤ ꯂꯩꯕꯅꯤ꯫ ꯑꯗꯨ ꯂꯩꯕꯁꯤ ꯑꯗꯨꯝ ꯑꯩꯈꯣꯏꯒꯤ ꯁ꯭ꯋꯥꯏꯒꯤ ꯃꯌꯥꯝꯒꯤ ꯃꯔꯛꯇ ꯇꯤꯟꯗꯅ ꯂꯩꯈ꯭ꯔꯦ꯫ ꯑꯩꯅ ꯁꯨꯝꯕꯒꯤ ꯃꯇꯥꯡꯁꯤꯗꯩꯁꯤꯗ ꯀꯨꯏꯔꯕꯒꯤ ꯃꯃꯥꯡꯗ ꯑꯩ ꯃꯗꯨ 2012, 13 ꯑꯗꯨꯋꯥꯏꯗ ꯑꯣꯏꯕ ꯇꯥꯏ꯫ ꯑꯩꯅ ꯁꯉꯥꯏ ꯑꯦꯛꯁꯄ꯭ꯔꯦꯁꯇ ꯑꯩꯈꯣꯏꯒꯤ ꯕꯦꯝꯕꯥ, ꯑꯩꯈꯣꯏꯒꯤ ꯊꯥꯡ ꯇꯨ ꯑꯥꯟ ꯂꯐꯨ ꯇꯨ ꯀꯥꯇꯤ ꯗꯤꯕꯨ ꯍꯥꯏꯗꯅ ꯑꯥꯔꯇꯤꯀꯜ ꯑꯃꯈꯛ ꯏꯖꯈꯤ꯫ ꯑꯩꯅ ꯊꯦꯡꯅꯖꯔꯛꯄ ꯃꯩꯇꯩ ꯑꯃ ꯈꯔꯒꯤ ꯋꯥꯔꯤ ꯄꯟꯖꯔꯒ, ꯕꯦꯝꯃ ꯊꯥꯡ ꯇꯨ ꯑꯥꯟ ꯂꯐꯨ ꯇꯨ ꯀꯥꯇꯤ ꯗꯤꯕꯨ ꯍꯥꯏꯕꯁꯤ ꯑꯩꯈꯣꯏꯒꯤ ꯃꯩꯇꯩ ꯏꯃꯨꯡꯒꯤ ꯑꯩꯈꯣꯏꯒꯤ ꯃꯄꯥ ꯑꯣꯏꯕꯗꯨꯅ ꯍꯤꯡꯒꯣꯜꯗ ꯑꯩꯈꯣꯏꯒꯤ ꯊꯕꯛ ꯁꯨꯔꯦ ꯍꯥꯏꯔꯒ, ꯁꯨꯗꯅ ꯂꯩꯔꯒ ꯑꯩꯈꯣꯏꯒꯤ ꯃꯆꯥꯅꯨꯄꯤ, ꯌꯨꯝꯗ ꯂꯩꯕ ꯃꯆꯥꯅꯨꯄꯤꯗ, "ꯑꯩ ꯏꯕꯦꯝꯃ, ꯍꯤꯡꯒꯣꯜꯗꯒꯤ ꯂꯐꯨ ꯂꯦꯜꯂꯛꯀꯦ, ꯊꯥꯡ ꯄꯨꯊꯣꯔꯛꯑꯣ" ꯍꯥꯏꯕꯁꯤꯗ, ꯕꯦꯝꯃ, ꯑꯩꯈꯣꯏꯒꯤ ꯊꯥꯡ ꯇꯨ ꯑꯥꯟ ꯂꯐꯨ ꯇꯨ ꯀꯥꯇꯤ ꯗꯤꯕꯨ ꯍꯥꯏꯗꯅ ꯂꯩꯈꯤ ꯍꯥꯏꯗꯅ ꯑꯩ ꯑꯥꯔꯇꯤꯀꯜ ꯑꯃꯈꯛ ꯑꯩ ꯏꯖꯈꯤ꯫ ꯑꯗꯨꯅꯤ ꯁꯣꯝꯗ ꯂꯩꯔꯤꯕꯁꯤꯅ ꯑꯩꯈꯣꯏꯒꯤ ꯋꯥꯈꯜꯗ, ꯃꯤꯠꯌꯦꯡꯗ, ꯋꯥꯉꯥꯡ ꯁꯉꯥꯡꯗ ꯌꯥꯝꯅ ꯑꯩꯈꯣꯏꯒꯤ ꯈꯔ ꯇꯣꯉꯥꯟꯕ ꯍꯥꯏꯇꯥꯔꯦ꯫ ꯑꯗꯣ ꯂꯥꯏꯕꯛ ꯊꯤꯕꯅꯤ ꯍꯥꯏꯇꯥꯔꯦ꯫ ꯉꯔꯥꯡ ꯑꯩꯅ ꯗꯤꯕ꯭ꯔꯨꯒꯔ ꯆꯠꯀꯗꯧꯔꯤꯕꯒꯤ ꯈꯣꯡꯆꯠꯁꯤꯒ ꯃꯔꯨ ꯑꯣꯏꯅ ꯑꯩ ꯃꯥꯏꯀꯩ ꯑꯁꯣꯝꯒꯤ ꯃꯤ ꯑꯅꯤ ꯑꯍꯨꯝ ꯑꯩ ꯋꯥꯔꯤ ꯁꯥꯟꯅꯖꯔꯦ ꯇꯦꯂꯤꯐꯣꯟꯗ꯫ ꯑꯗꯣ ꯌꯥꯝꯅ ꯀꯔꯤ ꯍꯥꯏꯇꯥꯔꯦ, ꯃꯅꯤꯄꯨꯔꯗꯒꯤ ꯂꯥꯛꯀꯅꯤꯒ ꯍꯥꯏꯁꯤꯗ ꯌꯥꯝ ꯎꯅꯅꯤꯡꯗꯕ, ꯀꯩꯗꯧꯗꯕꯒꯤ ꯃꯑꯣꯡ ꯉꯥꯛꯇꯅꯤ꯫ ꯑꯩꯈꯣꯏꯒꯤ "ꯑꯁ, ꯑꯗꯨꯗꯤ ꯊꯕꯛ ꯂꯩ, ꯑꯗꯨ ꯂꯩ, ꯑꯗꯥ ꯂꯩ" ꯀꯥꯏꯅ ꯇꯧꯕ, ꯑꯗꯒꯤ ꯂꯣꯟꯁꯨ ꯌꯥꯝꯅ ꯈꯣꯏꯕ, ꯑꯩꯈꯣꯏꯒꯤ ꯀꯔꯤ ꯍꯥꯏꯇꯥꯔꯦ, ꯂꯣꯟ ꯃꯌꯥꯝꯅ ꯉꯥꯡꯅꯔꯤꯕ ꯀꯁꯥꯔꯗ, ꯍꯣꯖꯥꯏ ꯂꯪꯀꯥꯔꯣꯝꯗ, ꯀꯩꯔꯣꯝꯗ, ꯏꯚꯟ ꯈꯔꯁꯨ ꯈꯦꯠꯅꯕꯅꯤ꯫ ꯑꯗꯣ ꯑꯩ ꯉꯁꯤꯁꯤ ꯑꯇꯩ ꯃꯐꯝ ꯎꯠꯆꯒꯦ꯫ ꯑꯩ ꯀꯩꯅꯣ, ꯂꯩꯆꯤꯟ ꯊꯥꯡꯉꯤ ꯐꯖꯅ, ꯏꯪꯉꯤ ꯑꯗꯨꯝ, ꯏꯝꯐꯥꯜꯒ ꯑꯗꯨꯝ ꯃꯥꯟꯅꯩ꯫ ꯍꯧꯖꯤꯛ ꯐꯥꯎꯕ ꯄꯨꯡ 9:30 ꯍꯦꯜꯂꯛꯑꯕ, 10 ꯇꯥꯁꯤꯜꯂꯛꯀꯗꯧꯔꯤꯁꯨ ꯅꯨꯃꯤꯠ ꯊꯣꯛꯇ꯭ꯔꯤ, ꯂꯩꯆꯤꯟ ꯊꯥꯡꯉꯤ꯫ ꯑꯗꯣ ꯑꯩ ꯃꯊꯪ ꯃꯊꯪ ꯑꯩꯅ ꯂꯩꯔꯤꯕ ꯖꯒꯥꯁꯤ ꯑꯩ ꯎꯠꯆꯔꯛꯀꯦ꯫ ꯁꯤꯅꯤ ꯑꯩꯈꯣꯏꯒꯤ ꯄꯨꯖꯥ ꯘꯥꯠ, ꯄꯨꯖꯥ ꯘꯥꯠ ꯍꯥꯏꯔꯒ ꯀꯧꯏ꯫ ꯄꯨꯖꯥ ꯘꯥꯠꯁꯤ ꯑꯩ ꯉꯔꯥꯡ ꯑꯩ ꯊꯨꯡꯖꯔꯤꯁꯤ, ꯁꯤ ꯃꯈꯥꯗ ꯎꯔꯤꯕꯁꯤ ꯄꯨꯖꯥ ꯘꯥꯠ ꯂꯝꯕꯤꯅꯤ꯫ ꯃꯁꯤ AT road, ꯑꯩꯈꯣꯏꯒꯤ AT road ꯑꯁꯤ ꯑꯁꯥꯝ ꯇ꯭ꯔꯪꯛ ꯔꯣꯗ ꯍꯥꯏꯕꯅꯤ꯫ ꯑꯁꯥꯝ ꯇ꯭ꯔꯪꯛ ꯔꯣꯗ, ꯑꯩꯈꯣꯏꯒꯤ ꯃꯁꯤꯒꯤ ꯖꯒꯥꯁꯤ ꯗꯤꯕ꯭ꯔꯨꯒꯔ ꯑꯦꯌꯥꯔꯄꯣꯔꯠꯇꯒꯤ ꯀꯤꯂꯣꯃꯤꯇꯔ 18 ꯂꯣꯝ ꯂꯥꯞꯄꯤ꯫ ꯑꯦꯌꯥꯔꯄꯣꯔꯠꯇꯒꯤ ꯂꯥꯛꯄꯁꯤ ꯑꯩꯈꯣꯏꯒꯤ ꯇꯦꯛꯁꯤꯒ ꯋꯥꯏꯔꯗꯤ ꯂꯨꯄꯥ 600, 700, 700, 600 ꯂꯧꯏ꯫ ꯑꯗꯨꯕꯨ ꯃꯊꯥꯡ ꯑꯅꯤ ꯊꯣꯛꯅ ꯑꯩꯈꯣꯏ ꯑꯣꯇꯣꯗ ꯂꯥꯛꯑꯒꯗꯤ ꯑꯩꯈꯣꯏꯒꯤ ꯂꯨꯄꯥ 50, 50, 100ꯗ ꯂꯥꯛꯄ ꯌꯥꯏ꯫ ꯑꯩꯗꯤ ꯂꯨꯄꯥ 100ꯗ ꯂꯥꯛꯄꯅꯤ꯫ ꯁꯤꯒꯤ ꯖꯒꯥ ꯑꯩꯈꯣꯏꯒꯤ ꯄꯨꯖꯥ ꯘꯥꯠꯀꯤ ꯂꯝꯕꯤꯁꯤ ꯍꯣꯇꯦꯜ ꯌꯥꯝ ꯂꯩ꯫ ꯑꯩꯈꯣꯏꯒꯤ ꯃꯣꯗꯔꯦꯠ ꯑꯣꯏꯕ ꯍꯣꯇꯦꯜ, ꯑꯗꯒꯤ ꯌꯥꯝ ꯍꯣꯡꯕ ꯍꯣꯇꯦꯜ ꯃꯌꯥꯝ ꯑꯃ ꯁꯧꯁꯥꯗꯅ ꯂꯩ꯫ ꯑꯗꯣ ꯑꯩꯒꯨꯝꯕ ꯁꯨꯝ ꯑꯩꯈꯣꯏꯒꯤ ꯄꯩꯁꯥ ꯌꯥꯝ ꯈꯣꯔꯁꯥ ꯇꯧꯔꯒ ꯆꯠꯄ ꯌꯥꯗꯕ, ꯑꯗꯨꯒ ꯏꯁꯥꯒꯤ ꯌꯨꯝꯗꯒꯤ ꯂꯅꯥꯏ ꯁꯤꯖꯤꯟꯅꯅꯕ ꯑꯩꯈꯣꯏꯒꯤ ꯁ꯭ꯂꯤꯄꯤꯡ ꯕꯦꯒꯀ ꯌꯥꯝꯅ ꯂꯅꯥꯏ, ꯄꯤꯌꯣꯔꯂꯤ ꯄ꯭ꯔꯥꯏꯚꯦꯠ ꯑꯣꯏꯅ ꯑꯩꯈꯣꯏꯒꯤ ꯄꯔꯁꯣꯅꯦꯜ ꯑꯣꯏꯅ ꯁꯤꯖꯤꯟꯅꯕ ꯑꯩꯈꯣꯏꯒꯤ ꯁ꯭ꯂꯤꯄꯤꯡ ꯕꯦꯒꯀ ꯌꯥꯎꯔꯒꯗꯤ ꯌꯥꯝ ꯍꯣꯡꯕ ꯍꯣꯇꯦꯜ ꯑꯃꯗ ꯌꯥꯝ ꯅꯨꯡꯉꯥꯏꯖꯥꯠꯅꯤ꯫ ꯑꯗꯣ ꯗꯤꯕ꯭ꯔꯨꯒꯔ ꯏꯪꯉꯦ ꯍꯥꯏꯔꯁꯨ ꯌꯥꯝ ꯈꯦꯠꯅꯕ ꯑꯃꯅ ꯑꯩꯈꯣꯏꯒꯤ ꯀꯩꯅꯣ ꯇꯧꯏ꯫ ꯃꯁꯤꯒꯤ ꯖꯒꯥ, ꯑꯩꯈꯣꯏꯒꯤ ꯖꯒꯥꯁꯤꯗꯩꯁꯤꯗ ꯏꯁꯤꯡ ꯑꯏꯪꯕ, ꯑꯌꯨꯛꯇ ꯏꯁꯤꯡ ꯑꯏꯪꯕꯗ ꯏꯔꯨꯖꯕꯁꯤ ꯑꯩꯈꯣꯏ ꯏꯪꯗꯦ, ꯌꯥꯝ ꯅꯨꯡꯉꯥꯏ꯫ ꯑꯗꯨꯅ ꯏꯁꯤꯡ ꯍꯣꯇꯦꯜ ꯂꯩꯔꯤꯕꯗꯨꯗ ꯃꯣꯏ ꯏꯁꯤꯡ ꯑꯁꯥꯕ ꯐꯪꯒꯗ꯭ꯔꯥ ꯍꯥꯏꯅ ꯍꯪꯕꯅꯤ꯫ ꯑꯗꯣ ꯑꯩ ꯄꯨꯡ 10ꯒꯤ ꯃꯇꯨꯡꯗꯗꯤ ꯐꯪꯕ ꯌꯥꯏ ꯍꯥꯏꯗꯅ꯫ ꯁ꯭ꯋꯥꯏꯗ ꯍꯣꯇꯦꯜꯁꯤ ꯑꯗꯨꯝ ꯃꯣꯗꯔꯦꯠ ꯑꯣꯏꯕ ꯂꯩ꯫ ꯑꯩ ꯁ꯭ꯋꯥꯏꯗ ꯂꯩꯖꯕꯅꯤ ꯊꯨꯡꯉꯒ꯫ ꯃꯁꯤ ꯑꯩꯈꯣꯏꯒꯤ AT ꯔꯣꯗꯀꯤꯗ ꯀꯩꯅꯣ ꯂꯩ꯫ ꯑꯩꯈꯣꯏꯒꯤ ꯃꯁꯤꯒꯤꯁꯤ ꯃꯥꯔꯋꯥꯔꯤ ꯄꯠꯇꯤ ꯍꯥꯏꯔꯒ ꯈꯪꯅꯩ꯫ ꯃꯥꯔꯋꯥꯔꯤ ꯄꯠꯇꯤꯒꯤ ꯑꯩꯈꯣꯏꯒꯤ ꯄꯨꯖꯥ ꯘꯥꯠ, ꯄꯨꯖꯥ ꯘꯥꯠ ꯀꯩꯅꯣꯅꯤ, ꯄꯨꯖꯥ ꯘꯥꯠ ꯂꯝꯕꯤꯒꯤ ꯖꯒꯥꯅꯤ꯫ ꯄꯨꯖꯥ ꯘꯥꯠ ꯑꯁꯣꯝꯗ ꯂꯩꯈ꯭ꯔꯦ, ꯇꯨꯔꯦꯜ ꯃꯄꯥꯟꯗꯨ ꯁꯤꯗꯩꯁꯤꯗꯅꯤ꯫ ꯁ꯭ꯋꯥꯏꯗ ꯌꯥꯝ ꯂꯩꯔꯦ꯫ ꯑꯗꯣ ꯁꯤꯗꯒꯤ ꯁꯤ ꯁꯣꯝꯗꯅ ꯅꯣꯡꯆꯨꯞꯅꯤ, ꯅꯣꯡꯆꯨꯞꯅꯤ, ꯑꯗꯨꯒ ꯁꯣꯝꯗ ꯅꯣꯡꯄꯣꯛꯅꯤ꯫ ꯅꯣꯡꯄꯣꯛ ꯄꯥꯡꯅ ꯀꯤꯂꯣꯃꯤꯇꯔ 18 ꯆꯠꯂꯒꯅꯤ ꯗꯤꯕ꯭ꯔꯨꯒꯔ ꯑꯦꯌꯥꯔꯄꯣꯔꯠ ꯂꯩꯔꯤꯁꯦ꯫ ꯑꯗꯣ ꯑꯦꯌꯥꯔꯄꯣꯔꯠꯀꯤ ꯁꯣꯝꯗ ꯑꯃꯨꯛ ꯑꯩ ꯉꯁꯤ ꯑꯌꯨꯛꯇ ꯁꯤꯗꯒꯤ ꯈꯣꯡꯅ ꯃꯤꯇꯔ 600 700ꯃꯨꯛ ꯆꯠꯂꯒ ꯑꯩꯈꯣꯏꯒꯤ ꯐꯨꯜ ꯕꯒꯥꯟ ꯀꯩꯅꯣ ꯍꯥꯏꯗꯅ ꯑꯃ ꯂꯩ, ꯇꯤꯅꯥꯂꯤ ꯍꯥꯏꯅ꯫ ꯑꯗꯨꯗꯒꯤ ꯑꯩꯈꯣꯏꯒꯤ ꯅꯣꯡꯄꯣꯛ ꯑꯣꯏꯇꯥꯔꯒꯗꯤ ꯅꯣꯡꯄꯣꯛ ꯑꯗꯨ ꯃꯈꯥꯔꯣꯝꯗ ꯆꯠꯂꯒꯅꯤ ꯃꯤꯂꯣꯟ ꯅꯒꯔ ꯍꯥꯏꯅ ꯂꯩꯔꯤꯁꯦ꯫ ꯑꯗꯨꯝ ꯑꯩꯈꯣꯏꯒꯤ ꯁꯤꯇꯤꯒꯤ ꯁꯔꯨꯛ ꯑꯣꯏꯅ ꯂꯩꯕꯅꯤ꯫ ꯑꯗꯣ ꯁꯤꯇꯤꯒꯤ ꯁꯔꯨꯛ ꯑꯣꯏꯅ ꯂꯩꯕꯗꯨ ꯀꯩꯅꯣ ꯇꯧꯏ ꯍꯥꯏꯁꯤꯅꯤ, ꯑꯩꯈꯣꯏꯒꯤ ꯃꯩꯇꯩ ꯂꯩꯕ ꯁꯣꯏꯗꯅ ꯂꯩꯔꯝꯒꯅꯤ ꯍꯥꯏ꯫ ꯑꯗꯣ ꯃꯩꯇꯩ ꯑꯣꯏꯅꯗꯤ ꯍꯪꯕꯗ ꯈꯪꯗ꯭ꯔꯦ꯫ ꯀꯔꯤꯅꯣ ꯀꯔꯤꯅꯣ, ꯃꯅꯤꯄꯨꯔꯤ ꯍꯥꯏꯔꯁꯨ ꯈꯪꯗ꯭ꯔꯦ, ꯃꯩꯇꯩ ꯍꯥꯏꯔꯁꯨ ꯈꯪꯗ꯭ꯔꯦ꯫ ꯑꯗꯣ ꯑꯗꯨꯅꯤ꯫ ꯑꯗꯣ ꯑꯩ ꯍꯧꯖꯤꯛ ꯁꯤꯒꯤ ꯃꯐꯝ, ꯑꯩꯈꯣꯏꯒꯤ AT ꯔꯣꯗꯀꯤ ꯃꯥꯔꯋꯥꯔꯤ ꯄꯠꯇꯤ, ꯑꯥꯁꯥ ꯍꯣꯇꯦꯜ ꯍꯥꯏꯕꯁꯤ ꯑꯩꯅꯁꯨ ꯊꯨꯡꯖꯔꯤꯕ ꯃꯐꯝꯅꯤ꯫ ꯑꯗ ꯌꯥꯝ ꯈ꯭ꯋꯥꯏꯗꯒꯤ ꯂꯤꯕ ꯍꯣꯇꯦꯜ ꯑꯃꯅꯤ, ꯃꯃꯤꯡ ꯌꯥꯝ ꯆꯠꯄ, ꯑꯩꯈꯣꯏꯒꯤ ꯀꯔꯤ, 1950ꯗ ꯏꯁꯇꯥꯕ꯭ꯂꯤꯁ ꯇꯧꯕ ꯀꯩꯅꯣꯅꯤ꯫ ꯁꯣꯝꯗ ꯂꯥꯛꯑꯒ ꯗꯤꯕ꯭ꯔꯨꯒꯔꯒꯁꯤꯗꯤ ꯑꯩꯈꯣꯏꯒꯤ ꯀꯩꯅꯣꯔꯣꯝꯒꯤ, ꯃꯦꯟꯂꯦꯟ ꯏꯟꯗꯤꯌꯥꯔꯣꯝꯒꯤ, UP ꯕꯤꯍꯥꯔꯔꯣꯝꯒꯤ ꯃꯤꯁꯤꯡꯅ ꯅꯝꯅ ꯇꯧꯕ, ꯍꯤꯟꯗꯤꯁꯤ ꯆꯞ ꯆꯥꯅ ꯑꯗꯨꯝ ꯉꯥꯡꯕ ꯀꯩꯅꯣꯅꯤ, ꯂꯝꯅꯤ ꯃꯁꯤꯒꯤꯁꯤ꯫ ꯑꯗ ꯁꯤꯗꯩꯗ ꯁꯤꯗꯒꯤ ꯑꯣꯇꯣ ꯐꯪꯉꯦ꯫ ꯂꯍꯣꯋꯥꯜ ꯍꯥꯏꯗꯅ, ꯑꯩ ꯂꯍꯣꯋꯥꯜ ꯍꯥꯏꯗꯅ ꯑꯩꯈꯣꯏꯒꯤ ꯔꯦꯜꯋꯦ ꯁ꯭ꯇꯦꯁꯟ ꯑꯃ ꯂꯩ, ꯃꯗꯨꯐꯥꯎꯁꯦ ꯀꯤꯂꯣꯃꯤꯇꯔ 13ꯃꯨꯛꯅꯤ꯫ ꯃꯗꯨ ꯆꯠꯂꯦꯔꯒ ꯃꯗꯨꯗꯒꯤ ꯏꯔꯥꯞ ꯂꯥꯞꯇꯅ ꯑꯩꯈꯣꯏꯒꯤ ꯃꯤꯇꯔ 600 700 ꯆꯠꯂꯦꯔꯒ ꯑꯩꯈꯣꯏꯒꯤ ꯇꯦꯂꯤꯌꯥꯄꯇꯤ, ꯇꯦꯂꯤꯌꯥꯄꯇꯤ ꯍꯥꯏꯗꯅ ꯃꯩꯇꯩ ꯌꯨꯝ ꯈꯔ ꯂꯩꯕ ꯃꯐꯝ ꯑꯃ ꯂꯩ, ꯃꯗꯨ ꯆꯠꯆꯔꯝꯒꯅꯤ꯫ ꯑꯗꯣ ꯃꯗꯨ ꯆꯠꯂꯀꯥꯟꯗ ꯑꯃꯨꯛ ꯄꯥꯎꯗꯝꯖꯔꯛꯀꯦ꯫ ꯑꯗꯣ ꯑꯩꯒꯤ ꯍꯟꯗꯛꯀꯤ ꯑꯁꯥꯝ ꯈꯣꯡꯆꯠꯁꯤ ꯌꯥꯝꯅ ꯑꯩꯈꯣꯏ ꯅꯤꯡꯊꯝꯊꯥꯗ ꯆꯠꯄꯅꯤꯅ ꯐꯤꯔꯣꯜ ꯈꯔ ꯌꯥꯝꯅ ꯄꯨꯗ ꯌꯥꯗꯕꯅꯤꯅ ꯑꯩꯈꯣꯏꯒꯤ ꯂꯦꯞꯇꯣꯞꯀꯗꯤ ꯌꯥꯎꯗ꯭ꯔꯦ꯫ ꯑꯗꯨꯅ ꯑꯩꯅ ꯊꯣꯛꯄ, ꯑꯩꯅ ꯍꯩꯖꯕ ꯃꯑꯣꯡꯗ ꯑꯩꯈꯣꯏꯒꯤ ꯀꯩꯅꯣꯁꯤ, ꯑꯩꯈꯣꯏꯒꯤ ꯀꯔꯤ ꯍꯥꯏꯇꯥꯔꯦ, ꯃꯌꯥꯝꯗ ꯑꯩꯈꯣꯏꯒꯤ ꯌꯨꯇꯨꯕꯀꯤ ꯑꯩꯈꯣꯏ ꯀꯚꯔꯒ ꯁꯦꯝꯕꯒꯁꯦ ꯑꯉꯛꯄ ꯃꯑꯣꯡꯗ ꯁꯦꯝꯖꯒꯗꯣꯔꯤꯕꯅꯤ꯫ ꯑꯗꯨꯝ ꯏꯆꯝ ꯆꯝꯅ ꯍꯥꯏꯗꯅ ꯑꯗꯨꯝ ꯌꯦꯡꯕꯤꯒꯅꯤ ꯍꯥꯏꯅ ꯑꯩ ꯊꯥꯖꯖꯩ꯫ ꯑꯗꯨ ꯌꯦꯡꯕꯤꯒꯗꯣꯔꯤꯕ ꯑꯩꯒꯤ ꯍꯟꯗꯛꯀꯤ ꯈꯣꯡꯆꯠ ꯑꯁꯤ ꯌꯦꯡꯕꯤꯒꯗꯣꯔꯤꯕ ꯈ꯭ꯋꯥꯏꯒꯤ ꯃꯐꯝꯗ ꯁꯅꯥꯊꯣꯡꯒꯤ ꯃꯅꯤꯟꯗ꯭ꯔ ꯀꯣꯟꯁꯝ ꯑꯩꯍꯥꯛꯅ ꯈꯨꯔꯨꯝꯖꯔꯤ꯫ ꯗꯤꯕ꯭ꯔꯨꯒꯔꯁꯤ ꯌꯥꯝ ꯆꯥꯎꯕ ꯀꯩꯅꯣꯅꯤ, ꯌꯥꯝ ꯆꯥꯎꯕ ꯍꯥꯏꯇꯥꯔꯦ꯫ ꯆꯥꯎꯕ, ꯑꯩ ꯍꯥꯟꯅꯁꯨ ꯑꯩ ꯂꯥꯛꯆꯈ꯭ꯔꯦ꯫ ꯑꯗꯨ ꯊꯣꯏꯗꯣꯛ ꯌꯥꯝꯅ ꯑꯩꯈꯣꯏꯒꯤ ꯃꯩꯇꯩꯒꯤ ꯂꯩꯕ ꯃꯐꯝꯁꯤꯡ ꯀꯔꯤꯁꯤꯡꯗ ꯑꯩ ꯆꯪꯖꯔꯨꯕ ꯅꯠꯇꯦ꯫ ꯃꯥꯏꯖꯥꯟꯒ ꯍꯥꯏꯗꯅ ꯑꯩꯈꯣꯏꯒꯤ ꯗꯥꯛꯇꯔ ꯀꯃꯜꯒꯤ ꯄꯨꯟꯁꯤꯒ ꯃꯔꯤ ꯂꯩꯅꯕ ꯃꯐꯝꯒꯗꯣ ꯑꯩ ꯆꯠꯆꯔꯨꯒꯅꯤ꯫ ꯑꯗꯣ ꯃꯁꯤꯗꯩꯁꯤꯗ ꯉꯁꯤ ꯅꯣꯡ ꯅꯤꯅꯤ ꯂꯩꯖꯔꯝꯃꯦ ꯍꯥꯏꯔꯒ ꯑꯩ ꯑꯩꯈꯣꯏꯒꯤ ꯙꯦꯃꯥꯖꯤꯔꯣꯝꯗ ꯆꯠꯆꯔꯦ꯫ ꯑꯗꯨꯒ ꯑꯩꯅ ꯍꯥꯟꯅ ꯈ꯭ꯋꯥꯏꯒꯤ ꯃꯐꯝꯗꯨꯁꯨ ꯊꯝꯖꯈ꯭ꯔꯕ ꯑꯣꯀꯣꯃꯥꯇꯤ ꯃꯅꯤꯄꯨꯔꯤ ꯒꯥꯎꯟ ꯑꯩ ꯆꯪꯖꯔꯝꯒꯅꯤ꯫ ꯑꯗꯨꯒ ꯃꯊꯪ ꯃꯊꯪ ꯑꯩ ꯆꯠꯂꯦ ꯍꯥꯏꯔꯒ ꯑꯩ ꯍꯟꯗꯛꯇꯤ ꯗꯤꯕ꯭ꯔꯨꯒꯔ ꯇꯨ ꯁꯤꯜꯆꯔꯁꯤ ꯇ꯭ꯔꯦꯟꯁꯨ ꯗꯥꯏꯔꯦꯛ ꯐꯪꯉꯤ꯫ ꯑꯗꯨꯅ ꯗꯤꯕ꯭ꯔꯨꯒꯔ ꯇꯨ ꯁꯤꯜꯆꯔ ꯆꯠꯂꯦ ꯍꯥꯏꯔꯒ ꯑꯩ ꯗꯤꯕ꯭ꯔꯨꯒꯔ ꯁꯤꯜꯆꯔ ꯌꯧꯗ꯭ꯔꯤꯉꯩꯗ ꯑꯩꯈꯣꯏꯒꯤ ꯑꯩ ꯀꯨꯝꯊꯍꯧꯔꯦ ꯍꯥꯏꯔꯒ, ꯕꯗꯔꯄꯨꯔꯗ ꯀꯨꯝꯊꯍꯧꯔꯦ ꯍꯥꯏꯔꯒ ꯍꯟꯗꯛꯇꯤ ꯖꯥꯔꯤꯕꯣꯟꯒꯤ ꯂꯥꯏꯁ꯭ꯔꯝ ꯈꯨꯟ ꯀꯒꯥ ꯃꯌꯥꯝꯗ ꯍꯛꯊꯦꯡꯅꯅ ꯄꯥꯎꯗꯝꯖꯅꯕ ꯑꯩ ꯑꯁꯣꯝꯗ ꯑꯩ ꯆꯠꯆꯒꯦ꯫ ꯅꯨꯃꯤꯠ 4-5ꯅꯤ ꯂꯩꯖꯔꯒ ꯑꯃꯨꯛ ꯑꯩꯈꯣꯏꯒꯤ ꯕꯔꯥꯛ ꯃ꯭ꯌꯨꯖꯤꯌꯝ, ꯆꯦꯛꯀꯣꯟ ꯇꯔꯥꯄꯨꯔ ꯀꯁꯥꯔꯗ ꯅꯣꯡ ꯅꯤꯅꯤ ꯂꯩꯖꯔꯝꯃꯒ ꯖꯤꯔꯤꯗꯒꯤ ꯍꯦꯂꯤꯀꯣꯞꯇꯔꯗ ꯂꯥꯛꯆꯒꯦꯅ ꯈꯜꯂꯤ꯫ ꯑꯗꯣ ꯑꯩ ꯉꯁꯤꯐꯥꯎꯗ ꯂꯥꯛꯆꯔꯤꯕ ꯖꯔꯅꯤꯁꯤ ꯏꯝꯐꯥꯜꯗꯒꯤ ꯂꯥꯛꯏꯕꯁꯤ ꯉꯔꯥꯡ ꯐ꯭ꯂꯥꯏꯠ ꯇꯤꯀꯦꯠꯇꯨ ꯌꯥꯝ ꯃꯥꯡꯖꯧꯅꯅ ꯑꯩ ꯀꯛꯆꯕꯅꯤ꯫ ꯑꯗꯨꯁꯨ ꯂꯨꯄꯥ 3500 ꯈꯔ ꯍꯦꯟꯕ ꯀꯩꯅꯣꯅꯤ꯫ ꯃꯁꯤ ꯇꯁꯦꯡꯅ ꯑꯩꯈꯣꯏꯒꯤ ꯅꯣꯔꯃꯦꯜ ꯇꯥꯏꯝꯗꯗꯤ ꯏꯝꯐꯥꯜꯗ ꯍꯧꯖꯤꯛ ꯑꯣꯏꯔꯤꯕ ꯃꯅꯤꯄꯨꯔꯅ ꯂꯥꯏꯕꯛ ꯊꯤꯔꯤꯕ ꯊꯧꯗꯣꯛꯁꯤ ꯅꯠꯇ꯭ꯔꯕ ꯇꯥꯔꯒꯗꯤ ꯂꯨꯄꯥ ꯑꯗꯨꯝ 700 800 ꯌꯧꯔꯛꯄ ꯌꯥꯕ ꯃꯐꯝꯅꯤ꯫ ꯁꯤꯅꯤ ꯃꯅꯤꯄꯨꯔꯗ ꯀꯩꯅꯣ ꯇꯧꯔꯤꯕꯁꯦ꯫ ꯑꯦꯅꯤꯋꯦ, ꯑꯩ ꯍꯧꯖꯤꯛ ꯑꯩꯈꯣꯏ ꯂꯥꯍꯣꯋꯥꯜꯒꯤꯗꯃꯛꯇ ꯑꯩ ꯑꯣꯇꯣ ꯇꯣꯡꯉꯒ ꯑꯩ ꯁꯤꯗꯒꯤ, ꯃꯐꯝꯁꯤꯗꯒꯤ ꯆꯠꯆꯅꯤ꯫ ꯑꯗꯨꯒ ꯂꯥꯍꯣꯋꯥꯜꯗꯒꯤ ꯑꯩꯈꯣꯏ ꯇꯦꯂꯤꯌꯥꯄꯇꯤ ꯍꯥꯏꯔꯤꯕ ꯃꯐꯝ ꯑꯗꯨꯗ ꯂꯩꯔꯤꯕ ꯃꯩꯇꯩꯁꯤꯡ ꯎꯅꯔꯒ ꯑꯩ ꯃꯌꯥꯝꯗ ꯊꯝꯖꯔꯛꯀꯦ꯫